ꯏꯪ 2024ꯗ ꯂꯩꯕꯥꯛ ꯄꯨꯝꯕ ꯅꯤꯡꯈꯤꯕ ꯋꯦꯁꯠ ꯕꯦꯡꯒꯜꯒꯤ ꯑꯥꯔꯖꯤꯀꯔ ꯃꯦꯗꯤꯀꯦꯜ ꯀꯣꯂꯦꯖ ꯑꯦꯟ ꯍꯣꯁꯄꯤꯇꯥꯜꯗ ꯔꯦꯐ ꯇꯧꯗꯨꯅ ꯍꯥꯠꯄꯤꯈ꯭ꯔꯕꯤ ꯄꯤꯖꯤ ꯔꯦꯁꯤꯗꯦꯟꯠꯒꯤ ꯃꯃꯥ BJP ꯇꯤꯀꯦꯠꯇꯒꯤ ꯚꯣꯠ ꯂꯦꯞꯀꯗꯧꯔꯤ꯫ ꯅꯤꯡꯁꯤꯡꯕ ꯌꯥꯏ ꯏꯪ 2023 ꯑꯣꯒꯁꯠ 9ꯗ ꯌꯥꯝꯅ ꯂꯥꯏꯕꯛ ꯊꯤꯕ ꯊꯧꯗꯣꯛ ꯑꯃꯗ ꯑꯥꯔꯖꯤꯀꯔ ꯃꯦꯗꯤꯀꯦꯜ ꯀꯣꯂꯦꯖ ꯑꯦꯟ ꯍꯣꯁꯄꯤꯇꯥꯜꯗ ꯃꯁꯥꯒꯤ ꯆꯍꯤ 39 ꯁꯨꯔꯕꯤ ꯄꯤꯖꯤ ꯔꯦꯁꯤꯗꯦꯟꯠ ꯐꯤꯖꯤꯁꯤꯌꯟ ꯑꯣꯏꯅ ꯂꯩꯕꯤ ꯅꯨꯄꯤ ꯑꯃꯕꯨ ꯅꯨꯄꯤ ꯑꯣꯏꯕꯤꯒꯤ ꯏꯖꯠ ꯃꯥꯡꯍꯜꯂꯕ ꯃꯇꯨꯡꯗ ꯇꯝꯊꯤꯅ ꯍꯥꯠꯇꯣꯛꯄꯤꯔꯝꯈꯤꯕꯅꯤ꯫ ꯊꯧꯗꯣꯛ ꯑꯗꯨꯒꯤ ꯃꯇꯥꯡꯗ ꯆꯦꯟꯅꯕ ꯃꯤꯑꯣꯏ ꯐꯥꯒꯠꯇꯨꯅ CBIꯅ ꯀꯦꯁ ꯆꯠꯊꯗꯨꯅ ꯂꯩꯔꯤꯕꯅꯤ꯫ ꯑꯗꯨꯕꯨ ꯃꯔꯛ ꯑꯁꯤꯗ ꯚꯤꯛꯇꯤꯝꯒꯤ ꯃꯃꯥꯅ ꯃꯆꯥꯅꯨꯄꯤ ꯂꯩꯈꯤꯗꯕ ꯑꯁꯤꯗ ꯋꯦꯁꯠ ꯕꯦꯡꯒꯜꯗ ꯁꯥꯁꯟ ꯇꯧꯔꯤꯕ ꯇ꯭ꯔꯤꯅꯥꯃꯨꯜ ꯀꯪꯒ꯭ꯔꯦꯁꯅ ꯊꯑꯣꯏꯕꯤꯗꯦ ꯑꯃꯗꯤ ꯆꯦꯟꯅꯔꯤꯕ ꯃꯤꯑꯣꯏ ꯑꯗꯨ ꯀꯟꯈꯠꯅꯕ ꯍꯣꯠꯅꯩ ꯍꯥꯏꯗꯨꯅ ꯋꯥꯔꯧꯗꯨꯅ ꯂꯩꯔꯤꯕꯅꯤ꯫ ꯃꯁꯤꯗ ꯃꯈꯣꯏꯒꯤ ꯃꯊꯛꯇ ꯑꯃꯗꯤ ꯇꯨꯡꯗ ꯅꯨꯄꯤ ꯑꯣꯏꯕꯤꯁꯤꯡꯕꯨ ꯉꯥꯛꯄꯤ ꯁꯦꯟꯕꯤꯕ ꯉꯝꯅꯅꯕ ꯃꯍꯥꯛ ꯋꯦꯁꯠ ꯕꯦꯡꯒꯜꯒꯤ ꯄꯅꯤꯍꯠꯇ BJPꯒꯤ ꯇꯤꯀꯦꯠꯇꯒꯤ ꯏꯂꯦꯛꯁꯟ ꯂꯦꯞꯂꯒꯅꯤ ꯍꯥꯏꯅ ꯐꯣꯡꯗꯣꯔꯛꯈꯤꯕꯅꯤ꯫ ꯃꯍꯥꯛꯀꯤ ꯃꯆꯥꯅꯨꯄꯤꯗ ꯊꯣꯛꯈꯤꯕ ꯊꯧꯗꯣꯛ ꯑꯗꯨ ꯑꯃꯨꯛ ꯍꯟꯅ ꯊꯣꯛꯍꯟꯗꯅꯕ ꯍꯣꯠꯅꯒꯅꯤ ꯑꯃꯗꯤ ꯑꯆꯨꯝꯕ ꯋꯥꯌꯦꯜ ꯕꯤꯆꯥꯔ ꯇꯧꯅꯅꯕ ꯑꯉꯝꯕ ꯍꯣꯠꯅꯒꯅꯤ ꯍꯥꯏꯅꯁꯨ ꯐꯣꯡꯗꯣꯛꯈꯤ꯫